Manipuri wari pambi senena tabiriba pumnamakpu taramna oksari ngasi amuk mayamgidamakta anauba phungawari ama khudol tamjari. Phungawari asigi mamingna laman khumba hariba phungawari sini. Taminarasi anauba phungawari laman khumba. Thaina mamangaida khungang amada machin manau marikhak machal nupi amaga loinana laiminarami. Machin manau singdo yamna nungsinarami. Adubu makoina khwaidagi nungsibadi machal nupi adu oirami. Machal nupi ado mabuk mapausu yamna farami, masaksu fajarami. Mahakna mabung singbu kina amasung luna taujarami. Matam pumnamakta makoina haiba ilami. Nupa masa oibagi haunasa mabung sing aduna marak marakta yaina sunaba taurabasu masa nupi adubudi makoina kaidongnungda athiba wahina fauba sairamde. Matam pumnamakta masa nupina haiba amadi tauthorakpa khudingda mabung sing aduna haraujarami amasung penjarami. Matamna asum haukibaga loinana mabung sing ado luhonglami. Mabung mari adugi kainya mari ado yum aduda laklami. Hanagi mabung sing amasung masa nupigi nungsinabagi mari adudagi awonba asum laklami. Matam kharadi mahusagum imung ado ingna tapna palami. Adubu mau mari aduna mabung sing aduna masal nupibu luna sana tauba aduda yamna kalaklami. Masal nupina haiba karisu laitaba wafamda mabung sing aduna masal nupigi maning thunghananaba honaba aduda mau sing aduna saubuna ngamkhai leramde. Makoina haiba adudadi nupa sing aduna wai wawai taudabagum taurami. Maram aduna makoina masal nupi adubu kalakpa ado mamai thangdadi mahakbu nungsida amadi tukusaba hengalaklami. Mabung sing aduna sathokrengaida mau sing aduna masanupi adubu yumgi thaba engkhang pumnamak tawhallami. Mau sing aduna mabung sing ado khanghandananaba yamna seksinna honarami. Mabung singna hek sathokhibaga mau amana mangonda thaudarami. Laimai ado wai sitou adudagi atopa amana muk haigani kolik sing ado fengdou. Ahum subi mauna amuk thina sairakani kayada tankraba laisabino firol sugadaba yamna lairi makoi sing ase yamna fazana mi tana ngauna sugadabani. Aroibada mari subi mau aduna muk hai chak thongluso maraibak thirabi laisabi ado koisen chenduna thauda pumamak pangthoknanaba honajai. Adubu mau mari adugi athiba misai natana karimata fanglamde. Karigumbada mausingna saibada mana kaplurabadi amukka hena thauda mathang mathang isilakhi. Laisabi aduna mahakna awaba yamna nangle haibadi khangjarami adubu madudagi nanthoknanaba upaidi lairamde. Mabung singna mayumda halaklaba matamdata mahakna pothajaba phanglami. Mausing adugi fatta lausingsu angakpa oirami. Mabung sing aduna halakadaba pungkhaimak watlingaida mahakpu fazana irujathohalami. Aduga mafi maron afaba set chahalami. Mabung sing halakpa ngaiduna laihalami. Laisabi adugi thoidokpa angakpa magul ama lairami. Manamasing aduna mabu sathina ot nairabasu mahakna mabung singda kari mata khanghalamde. Mahakna mabung sing halakpada harau tayamna oklami. Matau asumna magi thamoidadi yamna nungaitrabasu imung adudadi santi leirami. Nongmadi masin manau sing ado matam kharagi oina asangba khongchat ama chatba tarami. Mau sing aduna masanupi adubu hena wahannanaba amadi ot nainabagi tanja fanglami. Makoina saru iku amada khudonbi thiladuna hairami. Nabung ahalgi khudopto saru iku maraksida mangkhre. Nahakna madubu thiraga aikhoida pigadabani. Mase hairamlaga makhoi chatkirami.
ꯂꯩꯁꯥꯕꯤ ꯑꯗꯨꯅ ꯃꯥꯒꯤ ꯃꯔꯦꯞ ꯑꯅꯤꯃꯨꯛ ꯋꯥꯡꯕ ꯆꯔꯨ ꯏꯀꯨ ꯑꯗꯨꯗ ꯌꯦꯡꯂꯝꯃꯤ꯫ ꯃꯍꯥꯛꯅ ꯀꯔꯝꯅ ꯃꯐꯝ ꯑꯗꯨꯗ ꯃꯥꯡꯈ꯭ꯔꯕ ꯈꯨꯗꯣꯞꯄꯨ ꯊꯤꯕ ꯈꯪꯒꯗꯒꯦ? ꯃꯍꯥꯛꯅ ꯋꯥꯈꯜ ꯑꯗꯣ ꯈꯟꯕꯗ ꯅꯨꯡꯉꯥꯏꯇꯅ ꯀꯞꯂꯝꯃꯤ꯫ ꯃꯍꯥꯛꯅ ꯃꯇꯝ ꯈꯔ ꯅꯨꯡꯕꯪꯅꯅ ꯀꯞꯇꯨꯅ ꯂꯩꯔꯨꯔꯕ ꯃꯇꯨꯡꯗ ꯈꯪꯍꯧꯗꯅ ꯑꯆꯧꯕ ꯎꯆꯤ ꯑꯃꯅ ꯈꯣꯡꯕ ꯇꯥꯔꯝꯃꯤ꯫ ꯃꯍꯥꯛꯅ ꯌꯦꯡꯊꯣꯛꯂꯨꯕꯗ ꯎꯆꯤ ꯑꯗꯨꯅ ꯃꯥꯒꯤ ꯌꯦꯠ ꯊꯥꯡꯕ ꯃꯈꯣꯡꯗ ꯊꯦꯡꯕꯣꯏ ꯆꯤꯛꯄꯣꯏ ꯇꯧꯕꯗꯣ ꯎꯔꯝꯃꯤ꯫ ꯉꯥꯏꯍꯥꯛ ꯂꯩꯔꯒ ꯎꯆꯤ ꯑꯗꯨꯅ ꯃꯥꯡꯈ꯭ꯔꯕ ꯈꯨꯗꯣꯞ ꯑꯗꯣ ꯃꯥꯒꯤ ꯃꯈꯣꯡ ꯃꯌꯥꯗ ꯊꯝꯂꯝꯃꯤ꯫ ꯑꯗꯨꯗꯒꯤ ꯎꯆꯤ ꯑꯗꯣ ꯃꯥꯡꯈꯤꯔꯝꯃꯤ꯫ ꯂꯩꯁꯥꯕꯤ ꯑꯗꯣ ꯌꯥꯝꯅ ꯍꯔꯥꯎꯔꯝꯃꯤ ꯑꯃꯁꯨꯡ ꯃꯍꯥꯛꯅ ꯈꯨꯗꯣꯞ ꯑꯗꯣ ꯃꯅꯝꯃ ꯑꯍꯟꯗ ꯄꯤꯔꯝꯃꯤ꯫ ꯃꯊꯪꯒꯤ ꯅꯨꯃꯤꯠꯇ ꯃꯅꯝꯃꯁꯤꯡ ꯑꯗꯨꯅ ꯃꯔꯨ ꯃꯔꯥꯡ ꯃꯄꯩ ꯑꯃꯗ ꯃꯈꯨꯠ ꯊꯤꯜꯂꯗꯨꯅ ꯍꯥꯏꯔꯛꯂꯝꯃꯤ, "ꯑꯐꯕ ꯃꯔꯨ ꯃꯔꯥꯡꯁꯤꯡ ꯑꯗꯣ ꯈꯟꯗꯣꯛꯎ, ꯑꯗꯨꯒ ꯎꯄꯨ ꯃꯅꯨꯡꯗ ꯍꯥꯞꯆꯤꯜꯂꯨ"꯫ ꯂꯩꯁꯥꯕꯤ ꯑꯗꯨꯅ ꯃꯃꯥꯡꯗ ꯄꯩꯔꯤꯕ ꯃꯔꯨ ꯃꯔꯥꯡ ꯃꯄꯩ ꯑꯗꯨꯗ ꯌꯦꯡꯂꯝꯃꯤ, ꯑꯗꯨꯒ ꯀꯞꯊꯣꯔꯛꯂꯝꯃꯤ꯫ ꯈꯪꯍꯧꯗꯅ ꯁꯦꯟꯗ꯭ꯔꯥꯡ ꯑꯅꯤꯈꯛ ꯄꯥꯏꯊꯔꯛꯂꯝꯃꯤ, ꯑꯗꯨꯒ ꯃꯔꯨ ꯃꯔꯥꯡꯁꯤꯡ ꯑꯗꯣ ꯈꯟꯗꯣꯛꯄ ꯍꯧꯔꯛꯂꯝꯃꯤ꯫ ꯑꯍꯥꯟꯕꯗ ꯂꯩꯁꯥꯕꯤ ꯑꯗꯣ ꯉꯛꯂꯝꯃꯤ, ꯃꯔꯝꯗꯤ ꯁꯦꯟꯗ꯭ꯔꯥꯡꯁꯤꯡ ꯑꯗꯨꯅ ꯃꯔꯨ ꯃꯔꯥꯡꯁꯤꯡ ꯑꯗꯣ ꯆꯥꯊꯣꯛꯂꯤꯕꯅꯤ ꯍꯥꯏꯅ ꯈꯜꯂꯝꯃꯤ꯫ ꯑꯗꯨꯕꯨ ꯃꯨꯟꯅ ꯌꯦꯡꯂꯨꯕ ꯃꯇꯝꯗꯗꯤ ꯁꯦꯟꯗ꯭ꯔꯥꯡꯁꯤꯡ ꯑꯗꯨꯅ ꯑꯐꯕ ꯃꯔꯨ ꯃꯔꯥꯡꯁꯤꯡ ꯑꯗꯣ ꯐꯠꯇꯕꯁꯤꯡꯗꯒꯤ ꯌꯥꯝꯅ ꯐꯖꯅ ꯈꯟꯗꯣꯛꯂꯤꯕꯅꯤ ꯍꯥꯏꯕꯗꯣ ꯈꯪꯂꯝꯃꯤ꯫ ꯊꯕꯛ ꯂꯣꯏꯔꯕ ꯃꯇꯝꯗ ꯁꯦꯟꯗ꯭ꯔꯥꯡꯁꯤꯡ ꯑꯗꯣ ꯄꯥꯏꯈꯤꯔꯝꯃꯤ꯫ ꯑꯗꯨꯗꯒꯤ ꯂꯩꯁꯥꯕꯤ ꯑꯗꯨꯅ ꯑꯐꯕ ꯃꯔꯨ ꯃꯔꯥꯡꯁꯤꯡ ꯑꯗꯣ ꯎꯄꯨ ꯑꯗꯨꯗ ꯍꯥꯞꯆꯤꯜꯂꯝꯃꯤ꯫ ꯃꯅꯝꯃꯁꯤꯡ ꯑꯗꯨꯅ ꯃꯥꯒꯤ ꯃꯔꯥꯜ ꯐꯪꯗ꯭ꯔꯕ ꯑꯗꯨꯗ ꯑꯍꯣꯏꯅꯗꯨꯝ ꯅꯨꯡꯉꯥꯏꯔꯝꯗꯦ꯫ ꯍꯨꯝꯅꯤ ꯁꯨꯕ ꯅꯨꯃꯤꯠꯇꯗꯤ ꯂꯩꯁꯥꯕꯤ ꯑꯗꯨꯗ ꯄꯤꯅꯅꯕ ꯊꯕꯛ ꯂꯩꯔꯝꯗ꯭ꯔꯦ꯫ ꯑꯗꯨꯅ ꯃꯍꯥꯛ ꯅꯨꯃꯤꯠ ꯑꯗꯨꯗꯗꯤ ꯅꯨꯡꯉꯥꯏꯅ ꯄꯣꯊꯥꯗꯨꯅ ꯃꯇꯝ ꯂꯦꯜꯂꯝꯃꯤ꯫ ꯑꯗꯨꯕꯨ ꯃꯊꯪꯒꯤ ꯅꯨꯃꯤꯠꯇꯗꯤ ꯃꯉꯣꯟꯗ ꯊꯕꯛ ꯑꯃ ꯄꯤꯔꯝꯃꯤ, ꯑꯗꯨꯒ ꯍꯥꯏꯔꯝꯃꯤ, "ꯁꯍꯔꯒꯤ ꯅꯣꯡꯄꯣꯛ ꯊꯪꯕꯗ ꯂꯩꯔꯤꯕ ꯎꯃꯪ ꯑꯗꯨꯗ ꯃꯨꯅꯤ ꯑꯃ ꯂꯩꯕꯅꯤ꯫ ꯃꯥꯒꯤ ꯃꯅꯥꯛꯇ ꯆꯠꯂꯨ, ꯑꯗꯨꯒ ꯃꯍꯥꯛꯅ ꯃꯤ ꯑꯇꯩꯗ ꯄꯤꯕ ꯃꯅꯥ ꯃꯁꯤꯡꯒꯤ ꯍꯤꯗꯥꯛ ꯃꯍꯤ ꯑꯗꯣ ꯅꯉꯣꯟꯗ ꯄꯤꯅꯕ ꯍꯥꯏꯔꯨꯆꯣ꯫ ꯅꯍꯥꯛ ꯅꯨꯃꯤꯠ ꯇꯥꯗ꯭ꯔꯤꯉꯩꯗ ꯍꯜꯂꯛꯀꯗꯕꯅꯤ"꯫ ꯂꯩꯁꯥꯕꯤ ꯑꯗꯣ ꯅꯨꯃꯤꯠ ꯇꯥꯗ꯭ꯔꯤꯉꯩꯗ ꯃꯌꯨꯝꯗ ꯍꯜꯂꯛꯄ ꯇꯜꯂꯝꯃꯤ, ꯃꯔꯝꯗꯤ ꯅꯨꯃꯤꯗꯥꯡꯋꯥꯏꯔꯝ ꯑꯗꯨꯗ ꯃꯕꯨꯡꯁꯤꯡ ꯑꯗꯣ ꯌꯨꯝꯗ ꯍꯜꯂꯛꯀꯅꯤ ꯊꯥꯖꯔꯝꯃꯤ꯫ ꯃꯍꯥꯛꯅ ꯀꯞ ꯑꯗꯣ ꯄꯨꯔꯒ ꯆꯠꯈꯤꯔꯝꯃꯤ꯫ ꯃꯍꯥꯛꯅ ꯁꯥꯎꯅꯤꯡꯕꯒꯤ ꯉꯝꯈꯩ ꯂꯩꯔꯝꯗꯦ꯫ ꯃꯥꯒꯤ ꯃꯅꯝꯃꯁꯤꯡ ꯑꯗꯨꯅ ꯃꯥꯕꯨ ꯌꯥꯝꯅ ꯅꯨꯡꯁꯤ ꯍꯩꯇꯅ ꯇꯧꯕꯤꯔꯦ ꯍꯥꯏꯕꯁꯦ ꯃꯍꯥꯛ ꯈꯟꯕ ꯍꯧꯔꯝꯃꯤ꯫ ꯃꯍꯥꯛꯅ ꯃꯥꯒꯤ ꯑꯋꯥꯕ ꯑꯗꯨꯗꯒꯤ ꯅꯥꯟꯊꯣꯛꯅꯅꯕ ꯂꯝꯕꯤ ꯊꯤꯕ ꯍꯧꯔꯛꯂꯝꯃꯤ꯫ ꯃꯍꯥꯛꯅ ꯋꯥꯈꯜ ꯈꯟꯅ ꯈꯟꯅ ꯎꯃꯪꯂꯣꯝꯗ ꯆꯠꯂꯝꯃꯤ꯫ ꯎꯃꯪ ꯌꯧꯔꯛꯂꯒ ꯃꯍꯥꯛꯅ ꯃꯨꯅꯤꯒꯤ ꯃꯅꯥꯛꯇ ꯆꯠꯂꯝꯗꯦ꯫ ꯑꯣꯟꯅ ꯇꯩꯅꯕꯗ ꯃꯍꯥꯛꯅ ꯉꯥꯡꯂꯩꯅꯕ ꯎꯔꯤ ꯑꯃ ꯊꯤꯔꯝꯃꯤ, ꯑꯗꯨꯒ ꯃꯗꯨ ꯁꯨꯒꯥꯏꯔꯒ ꯃꯍꯤ ꯑꯗꯣ ꯀꯞ ꯑꯗꯨꯗ ꯍꯥꯞꯆꯤꯜꯂꯝꯃꯤ꯫ ꯑꯗꯨꯗꯒꯤ ꯃꯍꯥꯛꯅ ꯃꯌꯨꯝ ꯃꯥꯏꯀꯩ ꯄꯥꯡꯂꯛꯂꯝꯃꯤ꯫ ꯃꯍꯥꯛꯅ ꯎꯃꯪ ꯑꯗꯣ ꯍꯦꯛ ꯇꯨꯡꯑꯣꯏꯅꯔꯝꯕꯒ ꯃꯕꯨꯡꯁꯤꯡ ꯑꯗꯣ ꯂꯥꯛꯄ ꯂꯝꯕꯤꯗ ꯎꯔꯝꯃꯤ꯫ ꯃꯍꯥꯛꯅ ꯃꯕꯨꯡꯁꯤꯡꯗꯨꯕꯨ ꯃꯣꯃꯣꯟ ꯅꯣꯛꯇꯨꯅ ꯑꯣꯛꯂꯝꯃꯤ꯫ ꯃꯕꯨꯡꯁꯤꯡ ꯑꯗꯨꯅ ꯃꯥꯕꯨ ꯈꯨꯗꯣꯡꯊꯤꯔꯕ ꯂꯝꯍꯥꯡ ꯑꯗꯨꯗ ꯊꯦꯡꯅꯕꯗ ꯌꯥꯝꯅ ꯉꯛꯂꯝꯃꯤ꯫ ꯃꯈꯣꯏ ꯄꯨꯝꯅꯃꯛꯅ ꯍꯪꯂꯝꯃꯤ, "ꯅꯍꯥꯛꯅ ꯃꯐꯝ ꯑꯁꯤꯗ ꯀꯔꯤꯒꯤ ꯂꯥꯛꯂꯤꯕꯅꯣ"? "ꯅꯨꯡꯁꯤꯔꯕ ꯏꯕꯨꯡꯁꯤꯡ", ꯂꯩꯁꯥꯕꯤ ꯑꯗꯨꯅ ꯅꯨꯡꯁꯤꯅ ꯈꯨꯝꯂꯛꯂꯝꯃꯤ, "ꯏꯅꯝꯃꯁꯤꯡ ꯑꯗꯣ ꯃꯃꯤꯠ ꯅꯥꯔꯦ, ꯑꯃꯁꯨꯡ ꯃꯈꯣꯏ ꯌꯥꯝꯅ ꯋꯥꯅ ꯈꯥꯡꯂꯦ꯫ ꯃꯈꯣꯏꯅ ꯑꯩꯕꯨ ꯍꯤꯗꯥꯛ ꯃꯍꯤꯁꯦ ꯃꯈꯣꯏꯒꯤꯗꯃꯛ ꯂꯧꯅꯅꯕ ꯊꯥꯔꯛꯄꯅꯤ꯫ ꯑꯩꯁꯨ ꯂꯥꯛꯇꯕ ꯌꯥꯗꯗꯨꯅ ꯂꯥꯛꯂꯝꯕꯅꯤ"꯫ ꯃꯈꯣꯏ ꯄꯨꯝꯅꯃꯛ ꯃꯌꯨꯝꯗ ꯍꯜꯂꯛꯃꯤꯟꯅꯔꯝꯃꯤ꯫ ꯃꯈꯣꯏꯒꯤ ꯅꯨꯄꯥꯁꯤꯡꯅ ꯃꯆꯟꯅꯨꯄꯤꯒ ꯂꯣꯏꯅꯅ ꯍꯜꯂꯛꯄ ꯎꯕꯗ ꯃꯧꯁꯤꯡ ꯑꯗꯣ ꯀꯤꯕꯅ ꯂꯣꯏꯔꯝꯃꯤ꯫ ꯀꯔꯤꯒꯨꯝꯕ ꯃꯆꯜ ꯑꯗꯨꯅ ꯃꯕꯨꯡꯁꯤꯡꯗ ꯃꯥꯕꯨ ꯃꯅꯝꯃꯁꯤꯡꯅ ꯀꯔꯝꯅ ꯂꯣꯏꯅꯕꯤꯕꯒꯦ ꯍꯥꯏꯕꯗꯣ ꯇꯝꯊꯣꯛꯂꯝꯂꯕꯗꯤ ꯍꯥꯏꯕꯒꯤ ꯋꯥꯈꯜꯗ ꯃꯧꯁꯤꯡ ꯑꯗꯣ ꯄꯥꯈꯠꯂꯝꯃꯤ꯫ ꯑꯗꯨꯕꯨ ꯃꯍꯥꯛꯅ ꯃꯕꯨꯡꯁꯤꯡꯗ ꯀꯔꯤꯃꯠꯇ ꯇꯝꯗꯦ ꯈꯪꯂꯕꯗ ꯃꯧꯁꯤꯡ ꯑꯗꯣ ꯈꯔ ꯄꯣꯊꯥꯕ ꯐꯪꯖꯔꯝꯃꯤ꯫ ꯃꯔꯝꯗꯤ ꯃꯈꯣꯏꯒꯤ ꯅꯨꯄꯥꯁꯤꯡꯅ ꯃꯈꯣꯏꯕꯨ ꯇꯔꯥꯝꯅ ꯇꯧꯔꯝꯃꯤ, ꯑꯗꯨꯒ ꯍꯥꯏꯔꯝꯃꯤ, "ꯑꯩꯈꯣꯏꯒꯤ ꯅꯨꯡꯁꯤꯔꯕꯤ ꯏꯆꯜ ꯅꯨꯄꯤꯅ ꯍꯥꯏ ꯃꯗꯨꯗꯤ ꯅꯈꯣꯏꯒꯤ ꯅꯃꯤꯠ ꯅꯥꯔꯦ ꯑꯃꯁꯨꯡ ꯌꯥꯝꯅ ꯋꯥꯅ ꯈꯥꯡꯂꯦ꯫ ꯍꯧꯖꯤꯛ ꯀꯔꯝ ꯇꯧꯔꯤꯕꯒꯦ ꯌꯦꯡꯉꯨ, ꯃꯍꯥꯛꯅ ꯅꯈꯣꯏꯅ ꯍꯥꯏꯕ ꯍꯤꯗꯥꯛ ꯃꯍꯤ ꯑꯗꯣ ꯅꯈꯣꯏꯒꯤꯗꯃꯛ ꯄꯨꯕꯤꯔꯛꯂꯦ꯫ ꯃꯍꯥꯛꯅ ꯍꯤꯗꯥꯛ ꯃꯍꯤꯁꯦ ꯃꯔꯤꯛ ꯈꯔ ꯈꯔꯗꯪ ꯅꯈꯣꯏꯒꯤ ꯃꯤꯠꯇ ꯍꯥꯞꯄ ꯃꯇꯝꯗ ꯅꯈꯣꯏ ꯍꯤꯞꯊꯧ꯫
ꯃꯇꯝ ꯀꯨꯏꯅꯗꯒꯤ ꯃꯕꯨꯡꯁꯤꯡꯒꯤ ꯃꯃꯥꯡꯗ ꯂꯨꯅ ꯆꯥꯟꯅ ꯇꯧꯕ ꯁꯥꯔꯛꯂꯤꯕꯤ ꯃꯧꯁꯤꯡ ꯑꯗꯨꯅ ꯂꯩꯁꯥꯕꯤ ꯑꯗꯨꯒꯤ ꯃꯕꯨꯡꯁꯤꯡ ꯑꯗꯨꯒꯤ ꯋꯥꯍꯩꯗꯨꯗ ꯀꯔꯤꯃꯠꯇ ꯈꯨꯝꯕ ꯉꯝꯂꯝꯗꯦ꯫ ꯃꯈꯣꯏꯅ ꯎꯄꯥꯏ ꯂꯩꯇꯅ ꯃꯈꯣꯏꯒꯤ ꯃꯃꯤꯠꯁꯤꯡ ꯑꯗꯣ ꯌꯥꯝꯅ ꯅꯥꯕꯒꯨꯝ ꯇꯧꯁꯤꯟꯅꯔꯝꯃꯤ ꯑꯃꯁꯨꯡ ꯃꯆꯟꯅꯨꯄꯤ ꯑꯗꯨꯗ ꯃꯍꯤ ꯑꯗꯣ ꯃꯔꯤꯛ ꯈꯔꯗꯪ ꯃꯈꯣꯏꯒꯤ ꯃꯃꯤꯠꯇ ꯍꯥꯞꯅꯅꯕ ꯍꯥꯏꯔꯝꯃꯤ꯫ ꯃꯆꯜ ꯑꯗꯨꯅ ꯍꯥꯏꯔꯤꯕꯗꯣ ꯃꯕꯨꯡꯁꯤꯡ ꯑꯗꯨꯒꯤ ꯃꯥꯡꯗ ꯇꯧꯔꯝꯃꯤ꯫ ꯃꯁꯤꯒꯤ ꯃꯇꯨꯡꯗꯒꯤꯗꯤ ꯌꯥꯝꯅ ꯊꯨꯅ ꯅꯨꯄꯤꯁꯤꯡꯗꯣ ꯇꯁꯦꯡꯅ ꯑꯅꯥꯕ ꯐꯥꯎꯔꯛꯂꯝꯃꯤ꯫ ꯃꯇꯝꯅ ꯑꯁꯨꯝ ꯍꯧꯈꯤꯕꯒ ꯂꯣꯏꯅꯅ ꯑꯅꯥꯕꯗꯣ ꯑꯁꯨꯝ ꯍꯦꯟꯒꯠꯂꯛꯂꯝꯃꯤ꯫ ꯑꯗꯨꯕꯨ ꯃꯗꯨꯅꯁꯨ ꯂꯣꯏꯔꯝꯗ꯭ꯔꯤ꯫ ꯅꯨꯄꯤꯁꯤꯡ ꯑꯗꯣ ꯃꯈꯣꯏꯒꯤ ꯎꯕꯒꯤ ꯁꯛꯇꯤ ꯑꯗꯣ ꯇꯞꯅ ꯃꯥꯡꯁꯤꯜꯂꯛꯂꯤ ꯍꯥꯏꯕꯗꯣ ꯈꯪꯂꯛꯂꯝꯃꯤ꯫ ꯃꯈꯣꯏꯅ ꯗꯣꯛꯇꯔꯁꯤꯡꯒ ꯇꯥꯟꯅꯔꯝꯃꯤ꯫ ꯑꯗꯨꯕꯨ ꯗꯣꯛꯇꯔꯁꯤꯡꯅ ꯅꯨꯄꯤꯁꯤꯡ ꯑꯗꯨꯕꯨ ꯃꯃꯤꯠ ꯄꯨꯝꯇꯥꯡ ꯇꯥꯡꯕꯗꯒꯤ ꯀꯟꯕ ꯉꯝꯂꯝꯗꯦ꯫ ꯃꯧꯁꯤꯡ ꯑꯗꯣ ꯃꯈꯣꯏꯒꯤ ꯃꯃꯥ ꯃꯄꯥꯒꯤ ꯃꯌꯨꯝꯗ ꯍꯟꯅꯈꯤꯔꯝꯃꯤ ꯑꯃꯁꯨꯡ ꯑꯃꯨꯛ ꯍꯜꯂꯛꯅꯈꯤꯗ꯭ꯔꯦ꯫ ꯂꯩꯁꯥꯕꯤ ꯑꯗꯨꯅ ꯃꯕꯨꯡꯁꯤꯡꯒꯤ ꯃꯤꯅꯨꯡꯁꯤꯒꯤ ꯃꯤꯠꯌꯦꯡ ꯃꯈꯥꯗ ꯑꯃꯨꯛ ꯍꯟꯅ ꯅꯨꯡꯉꯥꯏꯅ ꯂꯩꯕ ꯐꯪꯖꯈꯤ꯫